ꯑꯁ ꯑꯩꯒꯤ ꯐꯤꯁꯦ ꯃꯜꯂꯦꯗ ꯃꯆꯨ ꯃꯃꯦꯟꯒꯁꯤ ꯅꯥꯟꯊꯔꯒꯅꯦ ꯑꯁ ꯑꯩ ꯀꯩꯊꯦꯜ ꯆꯠꯂꯒꯅꯦ ꯑꯍꯟꯕ ꯑꯃ ꯂꯩꯔꯒꯅꯦ ꯏꯟꯗ꯭ꯔꯗꯤ ꯌꯥꯔꯣꯏꯗꯔꯤꯗ ꯁꯤꯗꯤ ꯂꯪꯊꯣꯛꯈ꯭ꯔꯒꯦꯗ ꯃꯩꯗꯨ ꯊꯥꯗꯣꯛꯈ꯭ꯔꯒꯦꯗ ꯉꯥꯏꯈꯣ ꯃꯝꯃꯤ ꯀꯩꯗꯧꯔꯦ ꯅꯪ ꯐꯤꯁꯦ ꯑꯥ ꯃꯩ ꯊꯥꯗꯣꯛꯄꯒꯤ ꯃꯍꯨꯠꯇꯅꯦ ꯀꯛꯆꯤꯡ ꯇ꯭ꯔꯦꯀꯔꯁꯇ ꯑꯣꯏꯅ ꯄꯤꯈ꯭ꯔꯁꯤ ꯍꯥꯏꯕ ꯍꯩꯃꯥ ꯀꯛꯆꯤꯡ ꯇ꯭ꯔꯦꯀꯔꯁ ꯍꯥꯏꯗꯤ ꯀꯔꯤꯅꯣꯅꯦ ꯀꯛꯆꯤꯡ ꯇ꯭ꯔꯦꯀꯔꯁ ꯍꯥꯏꯗꯅꯅꯦ ꯑꯣꯔꯒꯅꯥꯏꯖꯦꯁꯟ ꯑꯃ ꯂꯩꯌꯦꯕ ꯃꯣꯏꯅꯅꯦ ꯑꯩꯈꯣꯏꯒꯤ ꯁꯤꯖꯤꯟꯅꯗꯕ ꯐꯤꯔꯣꯜ ꯑꯗꯨꯒ ꯂꯥꯏꯔꯤꯛ ꯄꯦꯟ ꯅꯣꯡ ꯃꯌꯥꯝ ꯑꯃꯁꯦ ꯂꯣꯏꯅꯃꯛꯅꯦ ꯈꯣꯝꯃꯒ ꯂꯩꯇ ꯂꯥꯏꯔꯗ ꯄꯤꯈꯤꯗꯣꯏꯅꯦ ꯍꯥꯏꯕ ꯌꯥꯝ ꯐꯩꯅꯦ ꯑꯗꯨꯗꯤ ꯍꯧꯖꯤꯛꯃꯛ ꯄꯤꯈ꯭ꯔꯁꯤꯁꯦ ꯄꯤꯔꯣꯁꯤ ꯑꯩꯈꯣꯏꯅ ꯁꯤꯖꯤꯟꯅꯗ꯭ꯔꯕ ꯄꯣꯠꯂꯝꯁꯤꯡ ꯐꯤꯔꯣꯜ ꯕꯨꯛ ꯁꯦꯟꯗꯜ ꯑꯃꯗꯤ ꯂꯥꯏꯔꯤꯛꯅꯆꯤꯡꯕ ꯀꯛꯆꯤꯡ ꯇ꯭ꯔꯦꯀꯔꯁꯇ ꯁꯨꯡꯁꯣꯏ ꯁꯣꯏꯗꯅ ꯄꯤꯕꯤꯌꯨ ꯈꯣꯝꯖꯤꯟꯖꯔꯤꯕ ꯄꯣꯠꯂꯝꯁꯤꯡ ꯑꯁꯤ ꯀꯛꯆꯤꯡ ꯇ꯭ꯔꯦꯀꯔꯁꯇ ꯂꯩꯇ ꯂꯥꯏꯔꯁꯤꯡꯗ ꯄꯤꯖꯅꯕꯒꯤꯗꯃꯛꯇꯅꯤ ꯀꯛꯆꯤꯡ ꯇ꯭ꯔꯦꯀꯔꯁꯀꯤ ꯄꯤꯖꯔꯤꯕ ꯀꯟꯇꯦꯛ ꯅꯝꯕꯔ ꯑꯁꯤꯗ ꯁꯨꯡꯁꯣꯏ ꯁꯣꯏꯗꯅ ꯀꯟꯇꯦꯛ ꯇꯧꯕꯤꯔꯛꯎ ꯅꯠꯇ꯭ꯔꯒꯅ ꯀꯛꯆꯤꯡ ꯇ꯭ꯔꯦꯀꯔꯁꯀꯤ ꯐꯦꯁꯕꯨꯛ ꯑꯣꯔ ꯏꯃꯦꯜꯗ ꯃꯌꯥꯝꯅ ꯄꯥꯎ ꯄꯤꯕꯤꯔꯛꯅꯕ ꯍꯥꯏꯖꯔꯤ Bring smile on the faces of poor people. ꯀꯛꯆꯤꯡ ꯇ꯭ꯔꯦꯀꯔꯁꯅ ꯂꯥꯛꯂꯤꯕ ꯐꯦꯕ꯭ꯔꯨꯋꯥꯔꯤꯒꯤ ꯇꯥꯡ 22 ꯑꯃꯗꯤ 22 ꯁꯇꯔꯗꯦ ꯑꯃꯗꯤ ꯁꯟꯗꯦ ꯅꯨꯃꯤꯠꯇ ꯌꯨꯝꯊꯣꯡ ꯈꯨꯗꯤꯡꯃꯛꯇ ꯀꯂꯦꯛꯁꯟ ꯗ꯭ꯔꯥꯏꯕ ꯂꯥꯛꯆꯒꯅꯤ ꯃꯁꯤꯗ ꯑꯩꯈꯣꯏꯅ ꯁꯤꯖꯤꯟꯅꯗ꯭ꯔꯕ ꯄꯣꯠꯂꯝꯁꯤꯡ ꯄꯤꯕꯗ ꯃꯇꯦꯡ ꯁꯨꯡꯁꯣꯏ ꯁꯣꯏꯗꯅ ꯄꯥꯡꯕꯤꯌꯨ